ꯃꯌꯥꯝ ꯑꯁꯤ ꯆꯪꯕꯒꯤ ꯇꯤꯀꯦꯠ ꯀꯛꯑꯦ꯫ ꯇꯤꯀꯦꯠꯁꯦ ꯂꯨꯄꯥ 200, ꯃꯤ ꯑꯃꯗ ꯂꯨꯄꯥ 200 ꯂꯧꯔꯤ꯫ ꯑꯩꯈꯣꯏ ꯃꯤ ꯃꯔꯤ, ꯃꯤ ꯃꯔꯤꯒꯤ ꯂꯨꯄꯥ 800 ꯂꯧꯍꯧꯔꯦ꯫ ꯑꯁꯨꯛ ꯆꯥꯎꯈ꯭ꯔꯕ ꯍꯣꯇꯦꯜꯁꯤꯗ ꯐꯣꯇꯣꯁꯦ ꯃꯈꯥꯗ ꯆꯥꯕꯩ ꯐꯣꯇꯣ ꯊꯝꯃꯤ꯫ ꯀꯔꯤ ꯀꯣꯟꯁꯦꯞꯅꯣ ꯈꯪꯗꯦ ꯃꯣꯏꯒꯤꯁꯦ ꯀꯣꯟꯁꯦꯞ꯫ ꯃꯌꯥꯝ ꯌꯦꯡꯗꯣꯏꯁꯤꯒ ꯔꯥꯏꯅꯣ ꯑꯃ ꯂꯩꯔꯦ, ꯑꯁꯥꯝꯒꯤ ꯔꯥꯏꯅꯣ꯫ ꯃꯌꯥꯝꯁꯤ ꯃꯄꯥꯟꯗꯁꯨ ꯆꯥꯐꯝ ꯂꯩꯔꯦ, ꯑꯗꯨ ꯂꯣꯏꯔꯒ ꯃꯅꯨꯡꯗꯁꯨ ꯆꯥꯐꯝ ꯂꯩ꯫ ꯑꯩꯈꯣꯏꯁꯤ ꯃꯅꯨꯡꯗ ꯆꯪꯒꯦ ꯇꯧꯔꯤ꯫ ꯀꯩ ꯍꯥꯏꯅꯤꯡꯉꯤ? ꯀꯩꯝ ꯍꯥꯏꯅꯤꯡꯗꯦ, ꯅꯨꯡꯉꯥꯏꯔꯦ꯫ ꯑꯩꯅ first experience after married life. ꯑꯍꯥꯟꯕꯃꯛꯇ ꯃꯤꯠꯌꯦꯡ ꯇꯥꯕꯤꯔꯤꯕ ꯏꯆꯤꯟ ꯏꯅꯥꯎ ꯗꯥ ꯒꯨꯔꯨꯁꯤꯡꯕꯨ ꯏꯀꯣꯟ ꯀꯣꯟꯅ ꯈꯨꯔꯨꯝꯖꯔꯤ꯫ ꯃꯌꯥꯝ, ꯉꯁꯤꯒꯤ ꯕ꯭ꯂꯣꯒꯁꯦ ꯍꯧꯖꯤꯛ ꯍꯧꯖꯤꯛ ꯃꯌꯥꯝꯁꯨ ꯑꯗꯨꯝ ꯈꯪꯕꯤꯔꯝꯒꯅꯤ, ꯍꯧꯖꯤꯛ ꯍꯧꯖꯤꯛ ꯗꯨꯔꯒꯥ ꯄꯨꯖꯥ ꯆꯠꯂꯤꯀꯣ꯫ ꯗꯨꯔꯒꯥ ꯄꯨꯖꯥ ꯑꯣꯏꯔꯤ, ꯍꯧꯖꯤꯛ ꯍꯧꯖꯤꯛ ꯁꯤꯜꯆꯔꯗ ꯌꯥꯝ ꯆꯥꯎꯅ ꯗꯨꯔꯒꯥ ꯄꯨꯖꯥ ꯄꯥꯡꯊꯣꯛꯏ꯫ ꯑꯗꯣ ꯑꯩꯅ ꯍꯧꯖꯤꯛ ꯂꯩꯔꯤꯕ ꯃꯐꯝꯁꯦ ꯔꯣꯡꯄꯨꯔ ꯁꯥꯒꯥꯔꯤꯀꯥ ꯔꯤꯖꯣꯔꯠ ꯍꯥꯏꯔꯤꯕ ꯃꯐꯝꯗꯨꯅꯤ꯫ ꯌꯥꯝ ꯐꯖꯕ ꯃꯐꯝꯅꯤ ꯃꯌꯥꯝ꯫ ꯑꯩꯗꯤ ꯑꯍꯥꯟꯕ ꯑꯣꯏꯅ ꯆꯪꯖꯗꯣꯔꯤꯅꯤ ꯁꯤ ꯃꯐꯝꯁꯦ, ꯃꯃꯥꯡꯗ ꯆꯪꯈꯤꯕ ꯂꯩꯇꯦ꯫ ꯑꯗꯣ ꯃꯅꯤꯡꯒꯤ ꯕꯦꯛꯒ꯭ꯔꯥꯎꯟꯁꯦ ꯃꯌꯥꯝꯗ ꯌꯦꯡꯍꯟꯖꯔꯛꯀꯦ꯫ ꯑꯁꯤꯒꯤ ꯃꯐꯝꯁꯤꯅꯤ꯫ ꯇꯣꯞꯀ ꯈꯤꯜꯂꯤ, ꯒꯥꯔꯤ ꯃꯌꯥꯝ ꯈꯤꯜꯂꯦ, ꯇꯣꯞ ꯐꯖꯕꯒ ꯈꯤꯜꯂꯦ, ꯂꯩꯒ ꯇꯧꯔꯒ ꯁꯖꯥꯏꯅ ꯌꯥꯝ ꯐꯖꯅ ꯂꯩꯌꯦ꯫ ꯁꯤꯒꯤ ꯁꯥꯒꯥꯔꯤꯀꯥ ꯔꯤꯖꯣꯔꯠ, ꯑꯁꯤꯒꯤ ꯔꯤꯖꯣꯔꯠꯁꯤꯒꯅꯤ ꯃꯌꯥꯝ ꯑꯩꯅ ꯆꯪꯖꯗꯣꯔꯤꯁꯦ꯫ ꯑꯗꯣ ꯃꯅꯨꯡ ꯆꯪꯉꯒ ꯀꯃꯥꯏꯅ ꯇꯧꯕ ꯌꯦꯡꯉꯁꯤ꯫ ꯁꯤ ꯆꯪꯐꯝ ꯂꯩꯔꯦ꯫ ꯑꯗꯣ ꯃꯅꯨꯡ ꯆꯪꯉꯒ ꯀꯃꯥꯏꯅ ꯇꯧꯕ, ꯀꯔꯤ ꯀꯔꯤ ꯂꯩꯕ ꯑꯗꯣ ꯃꯌꯥꯝꯗ ꯌꯦꯡꯍꯟꯖꯔꯛꯀꯦ꯫ ꯐꯖꯒꯗꯕꯗꯤ ꯃꯥꯜꯂꯤ ꯃꯐꯝꯁꯦ, ꯐꯖꯒꯅꯤ ꯍꯥꯏꯅꯁꯨ ꯊꯥꯖꯩ꯫ ꯑꯗꯣ ꯀꯃꯥꯏ ꯀꯃꯥꯏꯅ ꯇꯧꯕꯗꯣ ꯃꯌꯥꯝꯗ ꯌꯦꯡꯍꯟꯖꯔꯛꯀꯦ꯫ ꯃꯌꯥꯝ ꯁ꯭ꯇꯦ ꯇ꯭ꯌꯨꯟ ꯂꯩꯕꯤꯌꯨ, ꯚꯤꯗꯤꯑꯣꯁꯦ ꯃꯈꯥ ꯇꯥꯅ ꯃꯤꯠꯌꯦꯡ ꯇꯥꯕꯤꯌꯨ꯫ ꯃꯌꯥꯝꯗ ꯁꯣꯏꯗꯅ ꯌꯦꯡꯍꯟꯖꯔꯛꯀꯅꯤ ꯕꯦꯛꯒ꯭ꯔꯥꯎꯟꯁꯦ꯫ ꯃꯌꯥꯝ ꯌꯦꯡꯗꯣꯏꯁꯤꯒ ꯔꯥꯏꯅꯣ ꯑꯃ ꯂꯩꯔꯦ, ꯑꯁꯥꯝꯒꯤ ꯔꯥꯏꯅꯣ, ꯋꯥꯟ ꯍꯣꯔꯟ ꯔꯥꯏꯅꯣ꯫ ꯁꯤ ꯃꯅꯨꯡꯁꯦ ꯌꯦꯡꯉꯣ, ꯀꯔꯤ ꯀꯔꯤ ꯂꯩꯕ ꯕꯦꯛꯒ꯭ꯔꯥꯎꯟꯁꯦ꯫ ꯌꯥꯝ ꯑꯆꯧꯕ ꯌꯨꯝ ꯑꯃꯁꯤꯒ ꯁꯥꯗꯨꯅ ꯂꯩꯔꯦ꯫ ꯑꯗꯨ ꯂꯣꯏꯔꯒ ꯃꯌꯥꯝ ꯀꯥꯔ ꯄꯥꯔꯀꯤꯡ꯫ ꯁꯤ ꯆꯪꯕꯒꯅꯤꯀꯣ, ꯑꯗꯒꯤ ꯆꯪꯉꯛꯄꯒꯅꯤ꯫ ꯁꯤ ꯑꯦꯟꯇ꯭ꯔꯤꯁꯤꯗꯒꯤ ꯆꯪꯉꯛꯄꯒ ꯁꯤ ꯃꯌꯥꯝꯁꯦ ꯂꯩꯔꯤꯃꯤ꯫ ꯑꯗꯣ ꯍꯧꯖꯤꯛ ꯁꯤ ꯃꯅꯨꯡꯗ ꯆꯪꯉꯅꯤ꯫ ꯃꯅꯨꯡ ꯆꯪꯉꯒ ꯑꯃꯨꯛ ꯀꯔꯤ ꯀꯔꯤ ꯂꯩꯕ ꯑꯗꯨ ꯃꯌꯥꯝꯗ ꯌꯦꯡꯍꯟꯖꯔꯛꯀꯦ꯫ ꯃꯌꯥꯝ ꯁꯨꯝ ꯃꯤꯠꯌꯦꯡ ꯇꯥꯕꯤꯌꯨ ꯚꯤꯗꯤꯑꯣꯁꯦ ꯃꯈꯥ ꯇꯥꯅ꯫ ꯃꯌꯥꯝ ꯑꯁꯤ ꯆꯪꯕꯒꯤ ꯇꯤꯀꯦꯠ ꯀꯛꯑꯦ꯫ ꯇꯤꯀꯦꯠꯁꯦ ꯂꯨꯄꯥ 200, ꯃꯤ ꯑꯃꯗ ꯂꯨꯄꯥ 200 ꯂꯧꯔꯤ꯫ ꯑꯩꯈꯣꯏ ꯃꯤ ꯃꯔꯤ, ꯃꯤ ꯃꯔꯤꯒꯤ ꯂꯨꯄꯥ 800 ꯂꯧꯍꯧꯔꯦ꯫ ꯑꯗꯨ ꯑꯃꯨꯛ ꯃꯅꯨꯡꯗ ꯑꯃꯨꯛ ꯆꯪꯉꯒ ꯀꯃꯥꯏꯅ ꯇꯧꯕ ꯌꯦꯡꯉꯁꯤ꯫ ꯑꯁꯨꯛ ꯆꯥꯎꯈ꯭ꯔꯕ ꯍꯣꯇꯦꯜꯁꯤꯗ ꯐꯣꯇꯣꯁꯦ ꯃꯈꯥꯗ ꯆꯥꯕꯩ ꯐꯣꯇꯣ ꯊꯝꯃꯤ꯫ ꯀꯔꯤ ꯀꯣꯟꯁꯦꯞꯅꯣ ꯈꯪꯗꯦ ꯃꯣꯏꯒꯤꯁꯦ, ꯀꯣꯟꯁꯦꯞ ꯑꯃꯗꯤ ꯂꯩꯔꯝꯒꯅꯤ꯫ ꯀꯔꯤ ꯀꯣꯟꯁꯦꯞꯅꯣ ꯁꯤ ꯍꯥꯏꯕ ꯉꯝꯒꯗ꯭ꯔꯣ? ꯑꯁꯨꯛ ꯆꯥꯎꯕ ꯍꯣꯇꯦꯜꯁꯤꯗ ꯁꯨꯃꯥꯏꯅ ꯃꯈꯥꯗ ꯆꯥꯕꯩ ꯐꯣꯇꯣ ꯊꯝꯃꯤ꯫ ꯃꯌꯥꯝ ꯑꯁꯤ ꯕꯦꯛꯒ꯭ꯔꯥꯎꯟꯅꯤ꯫ ꯍꯩꯁ, ꯑꯥꯎꯜꯒ ꯂꯩꯔꯦ꯫ ꯃꯌꯥꯝꯁꯤ ꯄꯨꯖꯥꯒꯤ ꯗꯦꯀꯣꯔꯦꯁꯟ ꯃꯌꯥꯝꯁꯦ ꯌꯦꯡꯉꯨ, ꯐꯖꯗ꯭ꯔꯥ ꯌꯦꯡꯉꯨ꯫ ꯃꯐꯝꯁꯦ ꯌꯦꯡꯉꯨ ꯃꯌꯥꯝ, ꯆꯦꯁ ꯕꯣꯔꯗ ꯑꯗꯨꯃꯥꯏꯅ ꯇꯧꯔꯤ ꯃꯈꯥꯒꯁꯦ꯫ ꯃꯌꯥꯝꯁꯤ ꯃꯄꯥꯟꯗꯁꯨ ꯆꯥꯐꯝ ꯂꯩꯔꯦ, ꯑꯗꯨ ꯂꯣꯏꯔꯒ ꯃꯅꯨꯡꯗꯁꯨ ꯆꯥꯐꯝ ꯂꯩ꯫ ꯑꯩꯈꯣꯏꯁꯤ ꯃꯅꯨꯡꯗ ꯆꯪꯒꯦ ꯇꯧꯔꯤ꯫ ꯃꯐꯝꯁꯦ ꯐꯖꯗ꯭ꯔꯥ ꯌꯦꯡꯉꯣ꯫ ꯃꯄꯥꯟꯗꯒꯤ ꯀꯥꯞꯄꯛꯀꯦ ꯃꯌꯥꯝ꯫ So this is the scenario of Sagarika. ꯁꯥꯒꯥꯔꯤꯀꯥꯒꯤ ꯐꯖꯕ ꯁꯤꯅꯔꯤ꯫ ꯄꯨꯖꯥꯒꯤ ꯃꯌꯥꯝ ꯄꯨꯝꯅꯃꯛ ꯆꯥꯕ ꯐꯝꯅꯔꯤ ꯍꯧꯖꯤꯛ꯫ ꯐꯖꯔꯦ, ꯍꯥ? ꯃꯌꯥꯝ, ꯃꯤ ꯃꯌꯥꯝ ꯐꯝꯃꯤ ꯆꯥꯅꯕ, ꯑꯩꯈꯣꯏꯁꯨ ꯐꯝꯃꯤ꯫ ꯑꯩ ꯃꯥꯡꯗ ꯃꯁꯛ ꯐꯖꯕ ꯅꯨꯄꯤ ꯑꯃ ꯐꯝꯃꯤ, ꯃꯥꯒꯤ ꯅꯨꯄꯥꯒ꯫ ꯗꯨꯔꯒꯥ ꯄꯨꯖꯥꯁꯦ ꯀꯔꯤ ꯍꯥꯏꯅꯤꯡꯉꯤ? ꯈꯔ ꯍꯥꯏꯔꯨꯗꯅ꯫ ꯗꯨꯔꯒꯥ ꯄꯨꯖꯥꯁꯦ ꯀꯔꯤ ꯍꯥꯏꯅꯤꯡꯉꯤ? ꯃꯦꯝ, ꯍꯥꯏꯔꯤꯅꯦ, ꯅꯨꯡꯉꯥꯏꯔꯦ꯫ ꯑꯩꯅ first experience after married life. After marriage, after marriage first time ꯁꯨꯅꯤꯅ꯫ First time ꯄꯨꯖꯥꯅꯦꯕ, marriage ꯇꯧꯔꯒ꯫ ꯃꯌꯥꯝ ꯍꯧꯖꯤꯛ ꯁꯥꯒꯥꯔꯤꯀꯥꯒꯤ ꯁ꯭ꯇꯥꯔꯇꯔ ꯇꯦꯁ ꯇꯧꯒꯦ ꯇꯧꯔꯤ꯫ ꯀꯌꯥꯝ ꯍꯥꯎꯒꯦ ꯌꯦꯡꯒꯦ ꯃꯣꯏ ꯇꯦꯁꯁꯦ꯫ ꯑꯍꯥꯟꯕꯗ ꯑꯩꯈꯣꯏꯅ ꯂꯧꯔꯤꯁꯦ ꯀ꯭ꯔꯤꯁꯄꯤ ꯕꯦꯕꯤ ꯀꯣꯔꯟ꯫ ꯑꯗꯨꯒ ꯁꯤꯅ ꯀꯩꯅꯣ? Drums of heaven. ꯍꯥꯎꯒꯗ꯭ꯔꯥ ꯍꯥꯎꯔꯣꯏꯗ꯭ꯔꯥ ꯈꯪꯗꯦ, ꯁꯤꯗꯤ ꯆꯥꯗ꯭ꯔꯤ꯫ ꯉꯁꯤ ꯍꯥꯟꯅ ꯇꯦꯁ ꯇꯧꯒꯦ ꯃꯌꯥꯝ, ꯀꯃꯥꯏꯅ ꯇꯧꯔꯤ ꯌꯦꯡꯒꯦ꯫ ꯁꯣ, ꯕꯦꯕꯤ ꯀꯣꯔꯟꯁꯦ ꯍꯥꯟꯅ ꯆꯥꯔꯦ, ꯕꯦꯕꯤ ꯀꯣꯔꯟ꯫ ꯍꯥꯎꯋꯤ, ꯕꯦꯕꯤ ꯀꯣꯔꯟ꯫ ꯁꯤ ꯌꯦꯟꯁꯤꯃ ꯆꯥꯔꯦ꯫ ꯍꯥꯎꯋꯤ, ꯁꯤꯅ ꯃꯣꯔꯣꯛ ꯁꯥꯏ꯫ ꯑꯃꯁꯤꯅ ꯃꯣꯔꯣꯛ ꯁꯥꯕ ꯈꯔ ꯋꯥꯠꯂꯤ꯫ ꯄ꯭ꯂꯦꯠꯇ ꯂꯧꯗ꯭ꯔꯗꯤ ꯆꯥ ꯐꯪꯖꯍꯧꯔꯣꯏꯕ꯫ ꯁꯤꯅꯤ ꯄꯨꯟꯁꯤꯒꯤ ꯇꯥꯡꯀꯛꯀꯤ ꯅꯨꯡꯉꯥꯏꯕ ꯃꯈꯜ ꯑꯃ꯫ ꯃꯌꯥꯝ ꯁꯨꯝ ꯃꯤꯠꯌꯦꯡ ꯇꯥꯕꯤꯌꯨ꯫ ꯃꯌꯥꯝꯁꯤꯅ ꯕꯤꯔꯌꯥꯅꯤ, ꯁꯥꯒꯥꯔꯤꯀꯥꯒꯤ꯫ ꯅꯟꯁꯨ ꯂꯥꯛꯑꯦ ꯑꯩꯈꯣꯏꯅ ꯑꯣꯔꯗꯔ ꯇꯧꯕ꯫ ꯆꯥꯔ ꯌꯦꯡꯒꯦ ꯀꯃꯥꯏ ꯀꯃꯥꯏ ꯇꯧꯕ꯫ ꯍꯥꯎꯋꯦ꯫ ꯍꯥꯎꯗꯤ ꯍꯥꯎꯋꯤ꯫ ꯑꯗꯨꯕꯨ ꯈꯤꯇꯪ ꯈꯤꯇꯪ ꯑꯀꯥꯕ ꯃꯅꯝ ꯑꯃ ꯑꯗꯨꯃꯥꯏꯅ ꯅꯝꯃꯤ꯫ ꯀꯥꯏꯗꯩ ꯅꯝꯃꯤꯅꯣꯗꯤ ꯈꯪꯗꯦ꯫ ꯆꯥꯊꯔꯒꯦ ꯃꯌꯥꯝ꯫ ꯀꯃꯥꯏꯅ ꯇꯧꯕ?